ꯃꯥꯂꯦꯝꯗ ꯂꯩꯔꯤꯕ ꯇꯦꯔꯣꯔꯤꯁ ꯈꯨꯗꯤꯡꯃꯛꯀꯤ ꯃꯥꯌꯣꯛꯇ ꯀꯣꯡꯒ꯭ꯔꯦꯁꯅ ꯂꯦꯞꯀꯅꯤ ꯍꯥꯏꯅ CLP leader Okram ꯏꯕꯣꯕꯤꯅ ꯐꯣꯡꯗꯣꯛꯈ꯭ꯔꯦ꯫ ꯑꯦꯄ꯭ꯔꯤꯜꯒꯤ ꯇꯥꯡ 22ꯗ ꯄꯍꯜꯒꯥꯝꯗ ꯊꯣꯛꯈꯤꯕ ꯇꯦꯔꯣꯔ ꯑꯦꯇꯦꯛꯀꯤ ꯄꯥꯎꯈꯨꯝ ꯑꯣꯏꯅ ꯑꯣꯄꯔꯦꯁꯟ ꯁꯤꯟꯗꯨꯔ ꯆꯠꯊꯈꯤꯕꯗ ꯑꯆꯧꯕ ꯊꯧꯗꯥꯡ ꯂꯧꯔꯤꯕ ꯏꯟꯗꯤꯌꯟ ꯑꯥꯔꯝ ꯐꯣꯔꯁꯦꯁꯁꯤꯡꯕꯨ ꯄꯨꯛꯅꯤꯡ ꯊꯧꯒꯠꯄ ꯑꯣꯏꯅ ꯏꯟꯗꯤꯌꯥꯒꯤ ꯃꯐꯝꯁꯤꯡꯗ ꯄꯥꯡꯊꯣꯛꯄꯒꯨꯝ ꯃꯅꯤꯄꯨꯔꯒꯤ ꯑꯣꯏꯅꯁꯨ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔ, CLP leader Okram ꯏꯕꯣꯕꯤ, CWCꯒꯤ ꯃꯦꯝꯕꯔ ꯒꯥꯏꯈꯥꯉꯝ ꯌꯥꯎꯅ ꯃꯦꯝꯕꯔ ꯀꯌꯥꯅ ꯁꯔꯨꯛ ꯌꯥꯗꯨꯅ ꯉꯁꯤ ꯏꯝꯐꯥꯜꯒꯤ ꯀꯣꯡꯒ꯭ꯔꯦꯁ ꯚꯋꯟꯗꯒꯤ ꯅꯣꯔꯠ AOC ꯐꯥꯎꯕ ꯖꯥꯏ ꯍꯤꯟꯗ ꯌꯥꯇ꯭ꯔꯥ ꯍꯥꯏꯅ ꯃꯤꯡꯊꯣꯟꯕ ꯏꯟꯗꯤꯌꯟ ꯑꯥꯔꯃꯤꯁꯤꯡꯕꯨ ꯁꯧꯒꯠꯄ ꯈꯣꯡꯆꯠ ꯆꯠꯈꯤꯕꯒ ꯂꯣꯏꯅꯅ CLP leader ꯏꯕꯣꯕꯤꯅ ꯃꯈꯥ ꯇꯥꯅ ꯍꯥꯏꯈꯤꯕꯗ, ꯀꯣꯡꯒ꯭ꯔꯦꯁꯅ ꯃꯥꯂꯦꯝꯗ ꯂꯩꯔꯤꯕ ꯃꯈꯜ ꯈꯨꯗꯤꯡꯃꯛꯀꯤ ꯇꯦꯔꯣꯔꯤꯁꯁꯤꯡꯒꯤ ꯃꯥꯌꯣꯛꯇ ꯂꯦꯞꯀꯅꯤ꯫ ꯏꯟꯗꯤꯌꯥꯅ ꯑꯇꯝꯅꯅ ꯄꯥꯀꯤꯁꯇꯥꯟꯒꯤ ꯃꯥꯌꯣꯛꯇ ꯂꯥꯜ ꯍꯧꯈꯤꯕ ꯂꯩꯇꯦ꯫ ꯑꯣꯄꯔꯦꯁꯟ ꯁꯤꯟꯗꯨꯔꯗꯤ ꯄꯍꯜꯒꯥꯝꯗ ꯊꯣꯛꯂꯛꯈꯤꯕ ꯊꯧꯗꯣꯛꯀꯤ ꯄꯥꯎꯈꯨꯝ ꯑꯣꯏꯅ ꯇꯦꯔꯣꯔꯤꯁꯁꯤꯡꯕꯨ ꯃꯔꯨ ꯐꯪꯅ ꯃꯨꯊꯠꯅꯕꯒꯤꯗꯃꯛ ꯆꯠꯊꯕꯅꯤ꯫ ꯃꯁꯤꯗ ꯄꯥꯀꯤꯁꯇꯥꯟꯒꯤ ꯃꯤꯆꯝꯗ ꯇꯥꯔꯒꯦꯠ ꯇꯧꯈꯤꯕ ꯂꯩꯇꯦ ꯍꯥꯏꯅ ꯐꯣꯡꯗꯣꯛꯈꯤꯕꯒ ꯂꯣꯏꯅꯅ ꯃꯊꯧꯅꯥ ꯐꯔꯕ ꯏꯟꯗꯤꯌꯟ ꯑꯥꯔꯃꯤꯁꯤꯡꯕꯨ ꯃꯇꯝ ꯄꯨꯝꯅꯃꯛꯇ ꯁꯧꯒꯠꯂꯤ ꯍꯥꯏꯕ ꯋꯥꯐꯝ ꯐꯣꯡꯗꯣꯔꯛꯈꯤ꯫ ꯏꯟꯗꯤꯌꯟ ꯐꯣꯔꯁꯦꯁꯁꯤꯡꯁꯦ ꯃꯁꯤꯗꯩꯗ ꯊꯧꯅꯥ ꯍꯥꯞꯄ, ꯏꯟꯀꯔꯦꯖ ꯇꯧꯕ, ꯁꯣꯂꯤꯗꯥꯔꯤꯇꯤ ꯎꯠꯄ꯫ ꯑꯗꯣ ꯃꯁꯤꯒꯤ ꯂꯥꯟꯁꯦ ꯀꯅꯥꯒꯨꯝꯕ ꯑꯦꯅꯤ ꯄꯥꯔꯇꯤꯀꯨꯂꯔ ꯀꯟꯇ꯭ꯔꯤ ꯑꯃꯒꯤ ꯑꯦꯒꯦꯟꯁꯇ ꯇꯧꯕ ꯅꯠꯇꯦ, ꯀꯅꯥꯒꯨꯝꯕ ꯄꯥꯔꯇꯤꯀꯨꯂꯔ ꯀꯝꯃꯨꯅꯤꯇꯤ ꯑꯃꯒꯤ ꯑꯦꯒꯦꯟꯁꯇ ꯇꯧꯕ ꯂꯥꯟ ꯅꯠꯇꯦꯕ꯫ ꯄ꯭ꯌꯣꯔꯂꯤ ꯑꯦꯅꯤ ꯑꯃꯗ ꯑꯃꯗ ꯂꯩꯁꯅꯨ, ꯇꯦꯔꯣꯔꯤꯁ ꯍꯥꯏꯕꯁꯦ ꯏꯟꯗꯤꯌꯥ ꯒꯚꯔꯟꯃꯦꯟꯠꯀꯤ, ꯄꯥꯔꯇꯤꯀꯨꯂꯔꯂꯤ ꯑꯩꯈꯣꯏ ꯀꯣꯡꯒ꯭ꯔꯦꯁ ꯄꯥꯔꯇꯤꯒꯤꯗꯤ ꯑꯩꯈꯣꯏ ꯇꯣꯂꯔꯦꯠ ꯇꯧꯕ ꯉꯝꯃꯣꯏ꯫ Any type of terrorist, whether Islamic terrorist, Hindu terrorist, or any Christian terrorist, terrorist ꯍꯥꯏꯕ ꯏꯟꯍ꯭ꯌꯨꯃꯦꯟ ꯑꯣꯏꯕꯁꯦ, ꯃꯁꯤꯒꯤ ꯑꯦꯒꯦꯟꯁꯇ ꯀꯣꯡꯒ꯭ꯔꯦꯁ ꯄꯥꯔꯇꯤꯗꯤ ꯃꯇꯝ ꯄꯨꯝꯅꯃꯛꯇ ꯂꯦꯞꯄꯦꯕ꯫